ꯁ꯭ꯋꯤꯖꯔꯂꯦꯟꯒꯤ ꯁ꯭ꯋꯤꯁ ꯕꯦꯡꯛ ꯀꯔꯤꯅꯣ? ꯃꯁꯤꯗ ꯁꯦꯀ꯭ꯌꯣꯔ ꯑꯣꯏ ꯈꯟꯗꯨꯅ ꯄꯩꯁꯥ ꯑꯂꯣꯠꯄ ꯊꯝꯕꯒꯤ ꯃꯔꯝ ꯀꯔꯤꯅꯣ? ꯀꯥꯂꯥꯙꯟ ꯅꯠꯇ꯭ꯔꯒ ꯕ꯭ꯂꯦꯛ ꯃꯅꯤꯒꯤ ꯋꯥꯐꯝ ꯂꯥꯛꯄꯗ ꯁ꯭ꯋꯤꯁ ꯕꯦꯡꯛꯀꯤ ꯋꯥ ꯁꯣꯏꯗꯅ ꯌꯥꯎꯔꯛꯏ꯫ ꯕ꯭ꯂꯦꯛ ꯃꯅꯤ ꯍꯥꯏꯁꯦ ꯌꯥꯝꯅꯃꯛ ꯅꯩꯅꯔꯤꯕ ꯇꯣꯄꯤꯛ ꯑꯃꯅꯤ꯫ ꯁ꯭ꯋꯤꯁ ꯕꯦꯡꯛꯇ ꯄꯩꯁꯥ ꯊꯝꯃꯤ, ꯃꯥꯒꯤ ꯑꯗꯨꯛ ꯊꯝꯃꯤ, ꯂꯩ ꯀ ꯍꯥꯏꯕꯁꯦ ꯇꯣꯏꯅ ꯊꯦꯡꯅꯔꯕ, ꯇꯥꯕ ꯇꯟꯁꯤꯜꯂꯛꯂꯕ ꯋꯥꯐꯝꯅꯤ꯫ ꯉꯁꯤꯒꯤ ꯚꯤꯗꯤꯑꯣꯁꯤꯗ ꯁ꯭ꯋꯤꯁ ꯕꯦꯡꯛꯀꯤ ꯃꯇꯥꯡꯗ ꯇꯦꯜꯂꯞꯅ ꯊꯝꯖꯒꯦ꯫ ꯁ꯭ꯋꯤꯁ ꯕꯦꯡꯛ ꯀꯔꯤꯒꯤ ꯑꯗꯨꯛ ꯁꯦꯀ꯭ꯌꯣꯔꯅꯤ ꯈꯟꯅꯗꯨꯅ ꯁꯦꯟ ꯃꯌꯥꯝꯅ ꯊꯝꯅꯔꯤꯕꯅꯣ ꯂꯣꯠꯅ? ꯚꯤꯗꯤꯑꯣꯁꯤꯁꯨ ꯏꯅꯥꯎ ꯑꯃꯒꯤ ꯀꯃꯦꯟꯠꯀꯤ ꯃꯇꯨꯡ ꯏꯟꯅ ꯁꯦꯝꯖꯕꯅꯤ꯫ 1920 ꯐꯥꯎꯕ ꯁ꯭ꯋꯤꯁ ꯕꯦꯡꯛ ꯏꯆꯝ ꯆꯝꯕ ꯕꯦꯡꯛ ꯑꯃꯒꯨꯝꯅ ꯂꯩꯔꯝꯃꯤ, ꯍꯧꯖꯤꯛꯀꯥꯟꯗ ꯑꯩꯈꯣꯏꯒꯤ ꯁꯤꯗ ꯂꯩꯔꯤꯕ ꯕꯦꯡꯛꯁꯤꯡ ꯑꯁꯨꯝꯅ꯫ ꯃꯇꯝ ꯑꯗꯨꯗ ꯁ꯭ꯋꯤꯖꯔꯂꯦꯟꯁꯨ ꯉꯁꯤ ꯃꯤꯡ ꯂꯩꯔꯤꯕ, ꯏꯅꯥꯛ ꯈꯨꯜꯂꯤꯕ, ꯆꯥꯎꯈꯠꯂꯤꯕ ꯑꯁꯨꯝꯅ ꯑꯣꯏꯔꯝꯗꯦ꯫ 1920ꯒꯤ ꯃꯇꯨꯡꯗ ꯆꯦꯟꯖ ꯑꯁꯤ ꯂꯥꯛꯈꯤꯕꯅꯤ꯫ ꯐꯥꯔꯁ ꯋꯥꯔꯜ ꯋꯥꯔ ꯑꯣꯏꯈ꯭ꯔꯕꯒꯤ ꯇꯨꯡꯗ ꯖꯔꯃꯅꯤ ꯐꯖꯅ ꯃꯥꯏꯊꯤꯈꯤ꯫ ꯂꯥꯟꯒꯤ ꯃꯇꯨꯡꯗ ꯖꯔꯃꯟꯒꯤ ꯏꯀꯣꯅꯣꯃꯤꯛ ꯀꯟꯗꯤꯁꯟꯁꯨ ꯃꯐꯝ ꯑꯃ ꯈꯪꯅ ꯗꯥꯎꯟ ꯑꯣꯏꯊꯈꯤ꯫ ꯒꯚꯔꯟꯃꯦꯟꯠꯀꯤ ꯑꯣꯏꯅ ꯁꯦꯟ ꯁꯨꯛꯂꯩ ꯂꯩꯇ꯭ꯔꯕꯒꯨꯝꯕꯅꯤ, ꯂꯩꯔꯕꯁꯨ ꯃꯗꯨꯒꯤ ꯚꯦꯂꯨ ꯂꯩꯇ꯭ꯔꯕꯅꯤ꯫ ꯑꯗꯨꯕꯨ ꯖꯔꯃꯟꯒꯤ ꯅꯨꯡꯗ ꯂꯩꯕ ꯃꯤ ꯈꯔꯗꯗꯤ ꯄꯩꯁꯥ ꯌꯥꯝꯅ ꯊꯤꯅ ꯂꯩꯔꯝꯈꯤ꯫ ꯃꯇꯝ ꯑꯗꯨꯗꯁꯨ ꯃꯈꯣꯏ ꯑꯗꯨ ꯑꯉꯝꯕꯅ ꯖꯤꯎꯁ ꯀꯥꯡꯂꯨꯞꯅꯤ꯫ 1920ꯒꯤ ꯃꯇꯝꯗꯁꯨ ꯖꯤꯎꯁꯁꯤꯡ ꯑꯁꯦ ꯖꯔꯃꯟꯗ ꯕꯤꯖꯤꯅꯦꯁꯇꯇ ꯅꯠꯇꯅ ꯃꯦꯗꯤꯌꯥ ꯑꯃꯗꯤ ꯃꯥꯏꯀꯩ ꯀꯌꯥꯗ ꯑꯐꯥꯎꯕ ꯑꯣꯏꯔꯛꯂꯕꯅꯤ꯫ ꯃꯈꯣꯏ ꯑꯁꯦ ꯃꯁꯥꯅ ꯀꯣꯛ ꯋꯥꯡꯉꯤ, ꯌꯨꯅꯤꯇꯤ ꯂꯩ꯫ ꯃꯈꯣꯏꯅ ꯈꯜꯂꯝꯃꯤ, ꯖꯔꯃꯟꯒꯤ ꯀꯔꯦꯟꯁꯤ ꯂꯨꯞꯊꯈ꯭ꯔꯦ, ꯑꯗꯨ ꯑꯣꯏꯔꯕꯗꯤ ꯑꯩꯈꯣꯏꯒꯤ ꯁꯦꯟ ꯑꯁꯦ ꯀꯔꯝꯅ ꯃꯥꯡꯍꯟꯗꯕ ꯌꯥꯏ? ꯃꯁꯤ ꯈꯜꯂꯒ ꯌꯥꯝꯅ ꯂꯧꯁꯤꯡ ꯁꯤꯡꯅ, ꯍꯩꯁꯤꯡꯅ ꯃꯈꯣꯏꯒꯤ ꯁꯦꯟ ꯑꯗꯣ ꯁ꯭ꯋꯤꯁ ꯕꯦꯡꯛꯇ ꯇ꯭ꯔꯥꯟꯁꯐꯔ ꯇꯧꯈꯤꯔꯝꯃꯤ꯫ ꯃꯗꯨꯗꯒꯤ ꯃꯈꯣꯏꯒꯤ ꯖꯔꯃꯟꯒꯤ ꯀꯔꯦꯟꯁꯤ ꯑꯗꯣ ꯑꯩꯈꯣꯏꯒꯤ ꯁ꯭ꯋꯤꯁ ꯃꯅꯤ ꯑꯣꯟꯈ꯭ꯔꯦ꯫ ꯖꯔꯃꯟꯒꯤ ꯏꯀꯣꯅꯣꯃꯤ ꯗꯥꯎꯟ ꯑꯣꯏꯈ꯭ꯔꯕꯁꯨ ꯃꯈꯣꯏꯒꯤ ꯂꯨꯄꯥꯗꯤ ꯃꯥꯡꯍꯧꯗ꯭ꯔꯦ꯫ ꯆꯍꯤ ꯈꯔ ꯍꯧꯈꯤ꯫ 1933ꯗ ꯖꯔꯃꯟꯗ ꯍꯤꯠꯂꯔ ꯄꯥꯋꯔꯗ ꯂꯥꯛꯈꯤ꯫ ꯍꯤꯠꯂꯔꯅ ꯅꯤꯡꯊꯧ ꯑꯣꯏꯔꯕ ꯇꯨꯡꯗ ꯁ꯭ꯋꯤꯁ ꯕꯦꯡꯛꯇ ꯁꯦꯟ ꯊꯩꯗꯣꯛꯈꯤꯕ ꯃꯈꯣꯏꯒꯤ ꯂꯩꯕꯥꯛꯀꯤ ꯖꯤꯎꯁꯁꯤꯡꯒꯤ ꯑꯦꯀꯥꯎꯟꯠꯁꯤꯡꯒꯤ ꯂꯤꯁ꯭ꯠ ꯁ꯭ꯋꯤꯖꯔꯂꯦꯟꯗꯒꯤ ꯄꯨꯍꯜꯂꯛꯈꯤ꯫ ꯑꯗꯨꯒ ꯍꯥꯏ, ꯁꯦꯟ ꯍꯜꯂꯛꯅꯕ ꯄꯨꯔꯛꯅꯕ꯫ ꯑꯗꯨꯕꯨ ꯃꯇꯝ ꯑꯗꯨꯗ ꯁ꯭ꯋꯤꯖꯔꯂꯦꯟꯗ ꯔꯤꯂꯤꯖꯤꯌꯁ ꯏꯁꯨ ꯑꯣꯏꯕ ꯃꯔꯝꯅ ꯃꯈꯣꯏꯒꯤ ꯂꯩꯕꯥꯛꯇ ꯑꯩꯈꯣꯏꯒꯤ ꯋꯥꯊꯣꯛ ꯂꯥꯟꯊꯣꯛ ꯀꯌꯥ ꯊꯣꯛꯄ ꯃꯔꯝꯅ ꯖꯤꯎꯁꯁꯤꯡꯅ ꯉꯁꯥꯏ ꯊꯝꯂꯝꯈꯤꯕ ꯄꯩꯁꯥꯗꯣ ꯃꯈꯣꯏꯅ ꯃꯈꯣꯏꯒꯤ ꯂꯩꯕꯥꯛꯇ ꯏꯟꯚꯦꯁ ꯇꯧꯊꯣꯛꯈ꯭ꯔꯦ꯫ ꯍꯤꯠꯂꯔꯅ ꯄ꯭ꯔꯦꯁꯔ ꯇꯧꯔꯕꯁꯨ, ꯃꯗꯨꯒꯤ ꯄꯩꯁꯥꯗꯨ ꯍꯟꯅ ꯄꯨꯔꯛꯅꯕ ꯌꯥꯝꯅ ꯀꯟꯅ ꯍꯣꯠꯅꯔꯕꯁꯨ, ꯁ꯭ꯋꯤꯖꯔꯂꯦꯟ ꯒꯣꯔꯃꯦꯟꯗ ꯄꯩꯁꯥꯗꯨ ꯂꯩꯇꯕ ꯃꯔꯝꯅ ꯃꯗꯨ ꯄꯨꯔꯛꯄ ꯉꯝꯈꯤꯗ꯭ꯔꯦ꯫ ꯃꯁꯤꯒꯤ ꯃꯇꯨꯡꯗ 1934ꯗ ꯁ꯭ꯋꯤꯁ ꯕꯦꯡꯛꯅ ꯑꯅꯧꯕ ꯔꯨꯜ ꯑꯃ ꯁꯦꯝꯈꯤꯔꯝꯃꯤ, ꯃꯗꯨꯗꯤ ꯀꯅꯥꯒꯨꯝꯕꯅ ꯁ꯭ꯋꯤꯁ ꯕꯦꯡꯛꯀꯤ ꯑꯦꯀꯥꯎꯟꯠ ꯑꯃꯒꯤ ꯏꯟꯐꯣꯔꯃꯦꯁꯟ ꯄꯤꯊꯣꯛꯂꯕꯗꯤ 50,000 ꯁ꯭ꯋꯤꯁ ꯔꯨꯄꯤꯁ ꯄꯥꯅꯤꯁꯃꯦꯟ ꯑꯣꯏꯅ ꯄꯤꯕ ꯃꯊꯧ ꯇꯥꯒꯅꯤ, ꯂꯣꯏꯅꯅ ꯊꯥ 6 ꯖꯦꯜꯗꯁꯨ ꯂꯩꯕ ꯃꯊꯧ ꯇꯥꯒꯅꯤ꯫ ꯑꯁꯨꯝꯅ ꯑꯀꯟꯕ ꯂꯣ ꯑꯁꯤꯒꯤ ꯃꯇꯨꯡꯗꯗꯤ ꯁ꯭ꯋꯤꯁ ꯕꯦꯡꯛꯀꯤ ꯏꯟꯐꯣꯔꯃꯦꯁꯟ ꯆꯦꯠꯄ ꯍꯧꯈꯤꯔꯝꯃꯤ꯫ ꯁ꯭ꯋꯤꯖꯔꯂꯦꯟꯒꯤ ꯒꯣꯔꯃꯦꯟꯒꯤ ꯂꯣꯒꯤ ꯃꯇꯨꯡ ꯏꯟꯅ ꯑꯇꯣꯞꯄ ꯂꯩꯕꯥꯛꯇꯒꯤ ꯄꯨꯔꯛꯄ ꯁꯦꯟ, ꯕ꯭ꯂꯦꯛ ꯑꯣꯏꯒꯦꯔꯥ ꯋꯥꯏꯠ ꯑꯣꯏꯒꯦꯔꯥ, ꯃꯗꯨ ꯃꯈꯣꯏ ꯊꯤꯗꯦ, ꯃꯈꯣꯏ ꯊꯝꯕ ꯌꯥꯏ꯫ ꯃꯈꯣꯏꯒꯤ ꯑꯣꯏꯅ ꯂꯤꯒꯦꯜꯅꯤ ꯃꯗꯣ꯫ ꯑꯁꯨꯝꯅ ꯁ꯭ꯋꯤꯁ ꯕꯦꯡꯛ ꯃꯥꯂꯦꯝꯗ ꯈ꯭ꯋꯥꯏꯗꯒꯤ ꯆꯦꯠꯄ ꯕꯦꯡꯛ ꯑꯣꯏꯈꯤꯕꯅꯤ꯫ ꯃꯁꯤꯒꯤ ꯕꯦꯡꯛ ꯑꯁꯤꯗ ꯃꯥꯐꯤꯌꯥꯁꯤꯡꯒꯤ ꯗ꯭ꯔꯒꯁ ꯀꯔꯕꯥꯔ, ꯃꯤꯅꯤꯁꯇꯔꯁꯤꯡꯒꯤ ꯑꯆꯧ ꯑꯆꯧꯕ ꯃꯅꯨꯡꯒꯤ ꯀꯔꯕꯥꯔ ꯇꯧꯔꯕ ꯁꯦꯟ ꯄꯥꯏꯕ ꯃꯤꯁꯤꯡꯒꯤ, ꯂꯤꯗꯔꯁꯤꯡꯒꯤ ꯄꯩꯁꯥꯁꯤꯡ ꯃꯁꯤꯗ ꯊꯝꯃꯤ꯫ ꯃꯈꯣꯏꯒꯤ ꯕꯦꯡꯛꯇꯒꯤ ꯏꯟꯐꯣꯔꯃꯦꯁꯟ ꯁꯦꯡꯅ ꯑꯇꯣꯞꯄ ꯃꯤꯗ ꯄꯤꯊꯣꯛꯇꯦ꯫ ꯃꯁꯤꯒꯤ ꯑꯊꯤꯡꯕ ꯂꯩ꯫ ꯁ꯭ꯋꯤꯁ ꯀꯟꯇ꯭ꯔꯤꯅ ꯃꯁꯤꯕꯨ ꯑꯊꯤꯡ ꯂꯣ ꯑꯣꯏꯅ ꯁꯦꯝꯃꯤ꯫ ꯏꯟꯗꯤꯌꯥꯒꯤ ꯃꯤ ꯀꯌꯥꯒꯤ ꯄꯩꯁꯥ ꯕꯦꯡꯛ ꯑꯁꯤꯗ ꯂꯩꯈ꯭ꯔꯤ꯫ ꯄꯨꯝꯅꯃꯛ ꯑꯁꯤ ꯄꯨꯔꯛꯄ ꯁꯨꯛꯌꯥ ꯌꯥꯔꯔꯣꯏ ꯍꯥꯏꯕꯃꯛꯇꯤ ꯅꯠꯇꯦ꯫ ꯇꯁꯦꯡꯅ ꯁ꯭ꯋꯤꯖꯔꯂꯦꯟꯅ ꯃꯇꯦꯡ ꯄꯥꯡꯅꯤꯡꯗꯦ, ꯄꯥꯡꯂꯕꯗꯤ ꯁꯣꯏꯗꯅ ꯃꯗꯨ ꯍꯟꯅ ꯄꯨꯔꯛꯄ ꯌꯥꯏ꯫ ꯃꯈꯣꯏꯅ ꯃꯗꯨꯒꯤ ꯁꯦꯟ ꯑꯗꯨ ꯄꯨꯊꯣꯛꯇ꯭ꯔꯕꯗꯤ ꯃꯈꯣꯏꯒꯤ ꯀꯥꯟꯅꯕꯒꯤ ꯀꯥꯟꯅꯕ ꯉꯥꯛꯇꯅꯤ꯫ ꯄꯩꯁꯥ ꯊꯝꯂꯤꯉꯩ ꯃꯈꯣꯏꯗ ꯀꯥꯟꯅꯕ ꯐꯪꯉꯤ꯫ ꯃꯁꯤꯅ ꯇꯥꯛꯄꯗꯤ ꯁ꯭ꯋꯤꯖꯔꯂꯦꯟ ꯃꯁꯥꯃꯛꯁꯨ ꯍꯨꯔꯥꯟꯕꯅꯤ꯫ ꯍꯨꯔꯥꯟꯕꯒꯤ ꯄꯣꯠ ꯊꯝꯕꯤꯔꯤꯕ ꯃꯥꯁꯨ ꯍꯨꯔꯥꯟꯕꯅꯤ꯫ ꯃꯔꯝ ꯑꯁꯤꯅ ꯂꯩꯕꯥꯛ ꯑꯃꯗꯒꯤ ꯁꯦꯟ ꯄꯨꯊꯣꯛꯈꯤꯗꯅꯕ ꯌꯥꯝꯅ ꯑꯀꯟꯕ ꯂꯣ ꯑꯦꯄ꯭ꯂꯥꯏ ꯇꯧꯕꯤꯒꯗꯕꯅꯤ꯫ ꯁ꯭ꯋꯤꯁ ꯕꯦꯡꯛꯇ ꯄꯩꯁꯥ ꯊꯝꯅꯕꯒꯤ ꯃꯔꯝꯗꯤ ꯒꯣꯔꯃꯦꯟꯗꯒꯤ ꯇꯦꯛꯁ ꯍꯤꯡꯅꯕ, ꯂꯣꯏꯅꯅ ꯋꯥꯍꯪ ꯄꯥꯎꯈꯨꯝ ꯀꯌꯥꯗꯒꯤꯁꯨ ꯍꯤꯡꯅꯕꯅꯤ꯫ ꯃꯔꯝꯗꯤ ꯁꯦꯟ ꯂꯩꯔꯕꯗꯤ ꯋꯥꯍꯪ ꯀꯌꯥ ꯂꯥꯛꯄ ꯃꯍꯧꯁꯥꯅꯤ꯫ ꯀꯗꯥꯏꯗꯒꯤ ꯂꯥꯛꯄ ꯁꯦꯟꯅꯣ, ꯀꯔꯝꯅ ꯇꯥꯟꯕꯅꯣ ꯑꯁꯤꯅꯆꯤꯡꯕ, ꯃꯗꯨꯗꯒꯤ ꯍꯤꯡꯅꯕ ꯂꯣꯠꯅ ꯁ꯭ꯋꯤꯖꯔꯂꯦꯟꯗ ꯄꯨꯔꯒ ꯁꯦꯟꯁꯤꯡ ꯑꯗꯨ ꯊꯝꯅꯕꯅꯤ꯫ ꯄꯨꯝꯅꯃꯛ ꯑꯗꯨꯗꯒꯤ ꯍꯤꯡꯅꯕ ꯂꯥꯞꯅ ꯄꯨꯈ꯭ꯔꯒ ꯍꯨꯔꯥꯟꯅ ꯍꯥꯞꯅꯕꯅꯤ꯫ ꯃꯁꯤꯅꯤ ꯑꯣꯏꯔꯤꯁꯦ꯫ ꯏꯟꯗꯤꯌꯥꯇꯒꯤ ꯅꯠꯇꯦ, ꯑꯇꯣꯞꯄ ꯀꯟꯇ꯭ꯔꯤ ꯀꯌꯥꯗꯒꯤꯁꯨ ꯄꯩꯁꯥꯁꯤꯡ ꯑꯔꯣꯠꯄ ꯁ꯭ꯋꯤꯖꯔꯂꯦꯟ ꯕꯦꯡꯛꯇ ꯊꯝꯅꯩ ꯍꯥꯏꯔꯤ꯫ ꯈꯨꯗꯝ ꯑꯣꯏꯅ ꯐ꯭ꯔꯥꯟꯁ, ꯏꯇꯥꯂꯤ, ꯖꯔꯃꯅꯤ ꯑꯃꯁꯨꯡ ꯀꯟꯇ꯭ꯔꯤ ꯀꯌꯥꯗꯒꯤ꯫ ꯁ꯭ꯋꯤꯖꯔꯂꯦꯟꯅ ꯐꯝꯅ ꯐꯝꯅ ꯁꯦꯟ ꯐꯪꯉꯤ, ꯃꯔꯝꯗꯤ ꯃꯈꯣꯏꯒꯤ ꯕꯦꯡꯛꯇ ꯊꯝꯂꯕꯗ ꯍꯥꯏ ꯐꯤꯁ ꯂꯧꯏ꯫ ꯀꯔꯤꯒꯨꯝꯕ ꯂꯩꯕꯥꯛ ꯑꯃꯅ ꯌꯥꯝꯅ ꯀꯟꯅ ꯗꯤꯃꯥꯟ ꯇꯧꯔꯛꯂꯕꯁꯨ, ꯁ꯭ꯋꯤꯖꯔꯂꯦꯟꯒꯤ ꯂꯣꯒꯤ ꯃꯇꯨꯡ ꯏꯟꯅ ꯑꯦꯀꯥꯎꯟꯠ ꯑꯃꯒꯤ ꯏꯟꯐꯣꯔꯃꯦꯁꯟ ꯍꯦꯛꯇ ꯄꯤꯊꯣꯛꯄ ꯌꯥꯗꯦ, ꯈꯪꯍꯟꯕ ꯌꯥꯗꯦ꯫ ꯃꯁꯤ ꯃꯈꯣꯏꯒꯤ ꯂꯣꯗ ꯂꯩ꯫ ꯁ꯭ꯋꯤꯖꯔꯂꯦꯟꯒꯤ ꯑꯣꯏꯅ ꯃꯁꯤ ꯌꯥꯏ, ꯑꯗꯨꯕꯨ ꯏꯟꯗꯤꯌꯥꯒꯤ ꯄꯩꯁꯥ ꯄꯨꯈ꯭ꯔꯒ ꯃꯈꯣꯏꯗ ꯁꯤꯖꯤꯟꯅꯍꯟꯕ, ꯑꯗꯨꯒ ꯃꯈꯣꯏꯕꯨ ꯑꯀꯦꯡ ꯐꯥꯠꯇ ꯅꯨꯡꯉꯥꯏꯍꯟꯕꯤꯕ, ꯑꯩꯈꯣꯏꯒꯤ ꯂꯩꯕꯥꯛꯅ ꯋꯥꯍꯧꯕ ꯍꯥꯏꯕꯁꯦ ꯕꯤꯆꯥꯔꯒꯤ ꯋꯥꯗꯤ ꯅꯠꯇꯦ꯫ ꯚꯤꯗꯤꯑꯣ ꯑꯁꯤ ꯃꯇꯥꯡ ꯑꯁꯤꯗ ꯂꯣꯏꯁꯤꯟꯖꯔꯒꯦ꯫ ꯚꯤꯗꯤꯑꯣ ꯌꯦꯡꯕꯤꯕꯒꯤꯗꯃꯛ ꯊꯥꯒꯠꯆꯔꯤ꯫ ꯆꯦꯅꯦꯜ ꯑꯁꯤꯗ ꯑꯅꯧꯕ ꯑꯣꯏꯔꯕꯗꯤ ꯁꯕꯁꯀ꯭ꯔꯥꯏꯕ ꯇꯧꯁꯤꯟꯕꯤꯌꯨ ꯍꯥꯏꯕꯁꯤꯗꯤ ꯑꯩ ꯑꯗꯨꯝ ꯍꯥꯏꯖꯔꯕꯅꯤ꯫ ꯄ꯭ꯂꯤꯖ ꯁꯕꯁꯀ꯭ꯔꯥꯏꯕ ꯇꯧꯁꯤꯟꯕꯤꯌꯨ꯫